ꯐ꯭ꯔꯦꯟꯁ, ꯃꯌꯥꯝꯒꯤꯗꯃꯛꯇ ꯍꯜꯂꯒ ꯑꯅꯧꯕ ꯚꯤꯗꯤꯑꯣ ꯑꯃ ꯄꯨꯔꯒ ꯂꯥꯛꯆꯔꯤ꯫ ꯉꯁꯤꯒꯤ ꯚꯤꯗꯤꯑꯣꯁꯤꯗꯤ ꯑꯩꯈꯣꯏꯒꯤ ꯐꯣꯟꯗ ꯌꯥꯎꯔꯤꯕ ꯏꯟꯁꯇꯥꯒ꯭ꯔꯥꯝꯁꯤ ꯃꯌꯥꯝ ꯁꯤꯒꯤ ꯌꯥꯝꯅ ꯀꯥꯟꯅꯒꯗꯕ ꯑꯗꯨꯝꯂꯕ ꯍꯦꯛ ꯇ꯭ꯔꯤꯛ ꯑꯦꯟ ꯇꯤꯞꯁ ꯈꯔ ꯃꯌꯥꯝꯗ ꯁꯤꯌꯔ ꯇꯧꯖꯒꯦ꯫ ꯁꯤ ꯌꯨꯁ ꯇꯧꯕꯤꯌꯨ, ꯗꯦꯂꯤ ꯌꯨꯁꯀꯤꯗꯃꯛꯇ ꯌꯥꯝꯅ ꯀꯥꯟꯅꯒꯅꯤ꯫ ꯂꯥꯁꯇ ꯌꯥꯝꯅ ꯃꯔꯨꯑꯣꯏꯕ ꯇ꯭ꯔꯤꯛ ꯑꯦꯟ ꯇꯤꯞꯁ ꯑꯃꯁꯨ ꯍꯦꯛ ꯌꯥꯎꯒꯅꯤ ꯃꯌꯥꯝꯅ, ꯑꯗꯨꯅ ꯚꯤꯗꯤꯑꯣꯁꯤ ꯂꯣꯏꯐꯥꯎꯇ ꯌꯦꯡꯕꯤꯌꯨ, ꯌꯥꯝꯅ ꯀꯥꯟꯅꯒꯅꯤ꯫ ꯁ꯭ꯀꯤꯞ ꯇꯧꯔꯒꯗꯤ ꯃꯌꯥꯝ ꯒ꯭ꯌꯥꯟ ꯇꯥꯍꯧꯔꯣꯏ, ꯈꯪꯍꯧꯔꯣꯏꯕ ꯃꯌꯥꯝ ꯑꯩꯅ ꯀꯗꯥꯏꯗ ꯍꯥꯏꯈꯤ ꯍꯥꯏꯕꯗꯣ꯫ ꯑꯗꯨꯅ ꯂꯣꯏꯐꯥꯎꯇ ꯌꯦꯡꯕꯤꯌꯨ꯫ ꯑꯗꯨꯗꯤ ꯉꯁꯤꯒꯤ ꯚꯤꯗꯤꯑꯣꯁꯦ ꯍꯧꯔꯁꯤꯀꯣ ꯃꯌꯥꯝ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯏꯁꯥ ꯏꯁꯥꯒꯤ ꯐꯣꯟꯒꯤ ꯏꯟꯁꯇꯥꯒ꯭ꯔꯥꯝꯁꯨ ꯑꯣꯄꯟ ꯇꯧꯕꯤꯔꯣ, ꯑꯍꯥꯟꯕꯁꯤ ꯈꯪꯅꯩꯗꯃꯛꯇ꯫ ꯑꯗꯨꯒ ꯄ꯭ꯔꯣꯐꯥꯏꯜ ꯑꯥꯏꯀꯣꯟꯁꯦ ꯀ꯭ꯂꯤꯛ ꯇꯧꯕꯤꯔꯣ꯫ ꯑꯗꯨꯒ ꯊ꯭ꯔꯤ ꯗꯣꯠꯁꯦ ꯀ꯭ꯂꯤꯛ ꯇꯧꯕꯤꯔꯣ꯫ ꯑꯗꯨ ꯁꯨꯃꯥꯏꯅ ꯁꯤꯗ ꯂꯥꯛꯄꯤꯔꯣꯕ, ꯁꯨꯃꯥꯏꯅ ꯁꯤꯗ ꯑꯣꯞꯁꯟ ꯁꯨꯃꯥꯏꯅ ꯎꯕ ꯐꯪꯒꯅꯤ ꯃꯥꯏ ꯏꯟꯇꯔꯐꯦꯁꯁꯤ꯫ ꯑꯗꯨ ꯁꯤꯗ ꯑꯍꯥꯟꯕꯁꯤ ꯈꯪꯅꯩꯗꯃꯛꯇ your activity ꯍꯥꯏꯁꯦ ꯀ꯭ꯂꯤꯛ ꯇꯧꯕꯤꯔꯣꯕ꯫ ꯁꯤ ꯀ꯭ꯂꯤꯛ ꯇꯧꯔ ꯃꯇꯨꯡꯗ ꯃꯥꯏ ꯏꯟꯇꯔꯐꯦꯁꯁꯦ ꯑꯃꯨꯛ ꯁꯨꯃꯥꯏꯅ ꯎꯕ ꯐꯪꯒꯅꯤ꯫ ꯁꯤꯗ ꯌꯦꯡꯉꯨ, ꯑꯩꯈꯣꯏꯅ ꯂꯥꯏꯛ ꯇꯧꯈꯤꯕ ꯑꯦꯅꯤ ꯐꯣꯇꯣꯁꯇ, ꯚꯤꯗꯤꯑꯣꯁꯇ ꯑꯩꯈꯣꯏꯅ ꯂꯥꯏꯛ ꯇꯧꯈꯤꯕ ꯄꯨꯝꯅꯃꯛꯇꯨ ꯃꯌꯥꯝ ꯁꯤꯗ ꯔꯤꯜꯁꯇ ꯁꯤꯗ ꯂꯣꯏꯅ ꯎꯕ ꯐꯪꯒꯅꯤ꯫ ꯀꯩꯒꯨꯝꯕ ꯅꯣꯏꯅ ꯗꯔꯀꯥꯔ ꯂꯩꯔꯛꯄ ꯇꯥꯔꯒꯗꯤ ꯑꯩꯅ ꯀꯅꯥꯍꯟ ꯐꯣꯇꯣ ꯚꯤꯗꯤꯑꯣ ꯑꯃ ꯌꯦꯡꯂꯝꯃꯦ ꯍꯥꯏꯕꯗꯨ ꯁꯤꯗ ꯂꯣꯏꯅ ꯎꯕ ꯐꯪꯒꯅꯤ꯫ ꯁꯤꯗ ꯆꯪꯂꯒ ꯃꯌꯥꯝ ꯁꯤꯒꯤ ꯂꯥꯏꯛꯁꯤꯗ ꯅꯣꯏꯅ ꯂꯥꯏꯛ ꯇꯧꯈꯤꯕ ꯄꯨꯝꯅꯃꯛꯇꯨ ꯎꯕ ꯐꯪꯒꯅꯤ ꯃꯌꯥꯝ꯫ ꯑꯗꯨꯒ ꯀꯃꯦꯟ ꯇꯧꯈꯤꯕ ꯐꯣꯇꯣꯁꯇ ꯑꯣꯏꯒꯦꯔꯥ, ꯚꯤꯗꯤꯑꯣꯁꯇ ꯑꯣꯏꯒꯦꯔꯥ, ꯑꯗꯨꯁꯨ ꯁꯤꯗ ꯄꯨꯝꯅꯃꯛ ꯁꯤꯗ ꯎꯕ ꯐꯪꯒꯅꯤ ꯃꯌꯥꯝ꯫ ꯁꯤꯗ ꯌꯦꯡꯕꯤꯌꯨ꯫ ꯑꯗꯨꯒ ꯔꯤꯄꯣꯁ ꯇꯧꯈꯤꯕ ꯀꯅꯥꯒꯨꯝꯕ ꯑꯃꯒꯤ ꯚꯤꯗꯤꯑꯣ ꯐꯣꯇꯣ ꯅꯉꯣꯟꯗ ꯔꯤꯄꯣꯁ ꯇꯧꯈꯤꯕꯗꯨ ꯅꯁꯥꯒꯤ ꯏꯟꯁꯇꯥꯒ꯭ꯔꯥꯝꯗ ꯁꯤꯗꯁꯨ ꯑꯗꯨꯝ ꯎꯕ ꯐꯪꯒꯅꯤ꯫ ꯑꯗꯨꯒ ꯇꯦꯛ ꯇꯧꯈꯤꯕꯗꯨꯁꯨ ꯁꯤꯗ ꯅꯣꯏꯅ ꯎꯕ ꯐꯪꯒꯅꯤ꯫ ꯑꯗꯨꯒ ꯁ꯭ꯇꯤꯀꯔꯅ ꯔꯦꯁꯄꯣꯟꯁ ꯇꯧꯈꯤꯕꯗꯨ ꯃꯌꯥꯝ ꯁꯤꯗꯁꯨ ꯅꯣꯏꯅ ꯑꯗꯨꯁꯨ ꯎꯕ ꯐꯪꯒꯅꯤ ꯃꯌꯥꯝ꯫ ꯔꯤꯚ꯭ꯌꯨꯁꯨ, ꯑꯗꯨꯒ ꯑꯩꯈꯣꯏꯅ ꯗꯤꯂꯤꯠ ꯇꯧꯈꯤꯕ ꯔꯤꯁꯦꯟꯠꯂꯤ ꯐꯣꯇꯣꯁ, ꯚꯤꯗꯤꯑꯣꯁ ꯄꯨꯝꯅꯃꯛꯇꯣ ꯑꯥꯔꯀꯥꯏꯚ ꯇꯧꯈꯤꯕꯁꯨ ꯅꯣꯏꯅ ꯎꯕ ꯐꯪꯒꯅꯤ ꯃꯌꯥꯝ꯫ ꯁꯤꯅꯤ ꯃꯌꯥꯝ ꯑꯍꯥꯟꯕꯁꯤ ꯉꯁꯤꯒꯤ ꯏꯟꯁꯇꯥꯒ꯭ꯔꯥꯝꯒꯤ ꯍꯦꯛ ꯇ꯭ꯔꯤꯛ ꯑꯦꯟ ꯇꯤꯞꯁꯁꯦ꯫ ꯑꯗꯨꯒ ꯑꯅꯤꯁꯨꯕꯁꯦ ꯑꯃ ꯈꯪꯃꯤꯟꯅꯁꯦ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯍꯜꯂꯒ ꯏꯟꯁꯇꯥꯒ꯭ꯔꯥꯝꯁꯦ ꯑꯣꯄꯟ ꯇꯧꯕꯤꯔꯣ, ꯄ꯭ꯔꯣꯐꯥꯏꯜ ꯑꯥꯏꯀꯣꯟꯁꯦ ꯀ꯭ꯂꯤꯛ ꯇꯧꯕꯤꯔꯣ, ꯊ꯭ꯔꯤ ꯗꯣꯠꯁꯦ ꯀ꯭ꯂꯤꯛ ꯇꯧꯕꯤꯔꯣ ꯃꯌꯥꯝ꯫ ꯁꯦ ꯀ꯭ꯂꯤꯛ ꯇꯧꯔ ꯃꯇꯨꯡꯗ ꯁꯤꯗꯅꯦ ꯇꯥꯏꯝ ꯃꯦꯅꯦꯖꯃꯦꯟ ꯑꯅ ꯑꯣꯞꯁꯟ ꯑꯃ ꯌꯥꯎꯏ, ꯁꯤ ꯃꯌꯥꯝ ꯌꯦꯡꯕꯤꯌꯨ, ꯁꯦ ꯀ꯭ꯂꯤꯛ ꯇꯧꯕꯤꯌꯨ꯫ ꯑꯗꯨ ꯁꯤꯗꯤ ꯑꯩꯈꯣꯏꯅ ꯏꯟꯁꯇꯥꯒ꯭ꯔꯥꯝꯁꯦ ꯗꯦꯂꯤ ꯅꯨꯃꯤꯠꯀꯤ ꯑꯩꯈꯣꯏꯅ ꯇꯥꯏꯝ, ꯃꯇꯝ ꯀꯌꯥ ꯁ꯭ꯄꯦꯟ ꯇꯧꯏ ꯍꯥꯏꯕꯁꯤ ꯁꯤꯗ ꯅꯈꯣꯏꯅ ꯑꯗꯨꯝ ꯌꯦꯡꯕ ꯌꯥꯒꯅꯤ, ꯇ꯭ꯔꯦꯛ ꯇꯧꯕ ꯌꯥꯒꯅꯤ꯫ ꯁꯤꯁꯨ ꯏꯆꯤꯟ ꯏꯅꯥꯎꯁꯤꯡꯒꯤꯗꯃꯛꯇ ꯀꯥꯟꯅꯒꯗ꯭ꯔꯥ ꯈꯜꯂꯤ꯫ ꯁꯨꯝ ꯑꯩꯈꯣꯏ ꯏꯟꯁꯇꯥꯒ꯭ꯔꯥꯝꯁꯤꯗ ꯃꯤꯅꯠ ꯀꯌꯥ ꯑꯩꯈꯣꯏꯅ ꯁ꯭ꯄꯦꯟ ꯇꯧꯔꯤ ꯍꯥꯏꯕꯁꯤ ꯅꯣꯡꯃꯗ ꯀꯅꯥꯒꯨꯝꯕ ꯑꯃ ꯑꯣꯏꯒꯦꯔꯥ, ꯅꯈꯣꯏꯒꯤ ꯑꯉꯥꯡ ꯅꯨꯕꯤꯒꯤ ꯆꯦꯛ ꯇꯧꯅꯤꯡꯕ ꯇꯥꯔꯒꯁꯨ, ꯅꯠꯇ꯭ꯔꯒ ꯑꯩꯈꯣꯏꯒꯤ ꯅꯆꯦ ꯅꯆꯟ, ꯒꯔꯜꯐ꯭ꯔꯦꯟ ꯑꯃꯁꯨꯡ ꯕꯣꯏꯐ꯭ꯔꯦꯟꯒꯤ ꯆꯦꯛ ꯇꯧꯅꯤꯡꯕ ꯇꯥꯔꯒꯁꯨ ꯁꯤꯗ ꯑꯗꯨꯝ ꯈꯪꯕ ꯌꯥꯒꯅꯦꯕ꯫ ꯅꯨꯃꯤꯠꯀꯤ ꯏꯟꯁꯇꯥꯒ꯭ꯔꯥꯝꯁꯤꯗ ꯃꯥ ꯄꯨꯡ ꯀꯌꯥ ꯌꯨꯁ ꯇꯧꯏ, ꯁ꯭ꯄꯦꯟ ꯇꯧꯏ ꯍꯥꯏꯕꯁꯤ꯫ ꯁꯤꯁꯨ ꯏꯆꯤꯟ ꯏꯅꯥꯎꯁꯤꯡꯒꯤꯗꯃꯛꯇ ꯌꯥꯝꯅ ꯀꯥꯟꯅꯒꯅꯤ꯫ ꯑꯅꯤꯁꯨꯕꯁꯤ꯫ ꯑꯗꯣ ꯑꯍꯨꯝꯁꯨꯕꯁꯤ ꯑꯃ ꯈꯪꯃꯤꯟꯅꯁꯤ꯫ ꯑꯗꯨꯒꯤꯗꯃꯛꯇ ꯏꯟꯁꯇꯥꯒ꯭ꯔꯥꯝꯁꯦ ꯑꯣꯄꯟ ꯇꯧꯕꯤꯔꯣ, ꯍꯜꯂꯒ ꯄ꯭ꯔꯣꯐꯥꯏꯜ ꯑꯥꯏꯀꯣꯟꯁꯦ ꯀ꯭ꯂꯤꯛ ꯇꯧꯕꯤꯔꯣ, ꯊ꯭ꯔꯤ ꯗꯣꯠꯁꯦ ꯀ꯭ꯂꯤꯛ ꯇꯧꯕꯤꯔꯣ꯫ ꯑꯗꯨꯗ ꯁꯤꯗ ꯃꯥꯒꯤ ꯏꯟꯇꯔꯐꯦꯁꯁꯦ ꯑꯃꯨꯛ ꯀꯃꯥꯏꯅ ꯎꯒꯦ ꯍꯥꯏꯕꯗꯨ ꯃꯌꯥꯝ, ꯑꯗꯨ ꯁꯨꯃꯥꯏꯅ ꯑꯃꯨꯛ ꯃꯥꯏ ꯏꯟꯇꯔꯐꯦꯁ ꯑꯃꯨꯛ ꯎꯕ ꯐꯪꯒꯅꯤꯀꯣ ꯃꯌꯥꯝ꯫ ꯑꯗꯨ ꯁꯤꯗ ꯑꯣꯞꯁꯟ ꯑꯃ ꯌꯥꯎꯔꯝꯒꯅꯦꯕ꯫ ꯁꯤ ꯌꯥꯝꯅ ꯀꯥꯟꯅꯒꯅꯤ ꯏꯆꯤꯟ ꯏꯅꯥꯎꯁꯤꯡꯒꯤꯗꯃꯛꯇ꯫ ꯁꯤꯗ ꯃꯦꯁꯦꯖ ꯑꯦꯟ ꯁ꯭ꯇꯣꯔꯤ ꯔꯤꯄ꯭ꯂꯥꯏꯁ ꯍꯥꯏꯁꯦ, ꯁꯦ ꯀ꯭ꯂꯤꯛ ꯇꯧꯕꯤꯌꯣꯕ꯫ ꯁꯦ ꯀ꯭ꯂꯤꯛ ꯇꯧꯔ ꯃꯇꯨꯡꯗ ꯑꯗꯨꯛꯀꯤ ꯃꯇꯤꯛ ꯀꯥꯟꯅꯒꯗꯕ ꯀꯩꯒꯨꯝꯕ ꯈꯔ ꯁꯤꯌꯔ ꯇꯧꯖꯒꯦꯕ ꯑꯩ ꯃꯌꯥꯝꯗꯀꯣ꯫ ꯁꯤꯗ ꯌꯦꯡꯉꯨ, ꯁꯣ ꯑꯦꯛꯇꯤꯚꯤꯇꯤ ꯁ꯭ꯇꯦꯇꯁ ꯍꯥꯏꯁꯦ꯫ ꯁꯤꯒꯤ ꯇꯣꯒꯜꯁꯦ ꯏꯆꯤꯟ ꯏꯅꯥꯎ ꯃꯌꯥꯝꯒꯤ ꯑꯣꯟ ꯂꯩꯔꯝꯒꯅꯦꯕ꯫ ꯁꯤ ꯑꯣꯐ ꯇꯧꯕ ꯇꯥꯔꯒꯗꯤ ꯑꯩꯈꯣꯏꯅ ꯏꯟꯁꯇꯥꯒ꯭ꯔꯥꯝꯁꯤꯗ ꯑꯣꯟꯂꯥꯏꯟ ꯂꯥꯛꯄ, ꯑꯣꯟꯂꯥꯏꯟ ꯂꯩꯕꯁꯤ ꯀꯅꯥꯅꯁꯨ ꯑꯩꯈꯣꯏꯒꯤ ꯐ꯭ꯔꯦꯟꯁꯤꯡꯁꯤꯅ ꯈꯪꯕ ꯉꯝꯃꯔꯣꯏꯕ꯫ ꯀꯩꯒꯨꯝꯕ ꯁꯤꯒꯤ ꯇꯣꯒꯜꯁꯤ ꯑꯩꯈꯣꯏꯅ ꯑꯣꯐ ꯇꯧꯔ ꯊꯝꯕ ꯇꯥꯔꯒꯗꯤ꯫ ꯁꯤ ꯇ꯭ꯔꯥꯏ ꯇꯧꯕꯤꯌꯨ, ꯑꯩꯈꯣꯏ ꯏꯆꯤꯟ ꯏꯅꯥꯎꯁꯤꯡꯒꯤꯗꯃꯛꯇ ꯌꯥꯝꯅ ꯀꯥꯟꯅꯒꯅꯤ꯫ ꯁꯤ ꯑꯣꯟ ꯂꯩꯔꯒꯗꯤ ꯑꯩꯈꯣꯏꯒꯤ ꯐ꯭ꯔꯦꯟ ꯂꯩꯕ ꯄꯨꯝꯅꯃꯛꯅ ꯈꯪꯒꯅꯤꯀꯣ, ꯑꯩꯈꯣꯏ ꯏꯟꯁꯇꯥꯒ꯭ꯔꯥꯝꯁꯤꯗ ꯑꯣꯟꯂꯥꯏꯟ ꯂꯩ, ꯏꯟꯁꯇꯥꯒ꯭ꯔꯥꯝ ꯌꯨꯁ ꯇꯧꯔꯤ ꯍꯧꯖꯤꯛ ꯍꯧꯖꯤꯛ ꯍꯥꯏꯕꯁꯦ꯫ ꯑꯗꯨ ꯁꯤ ꯑꯣꯐ ꯇꯧꯔꯒꯗꯤ ꯀꯅꯥꯁꯨ ꯈꯪꯕ ꯉꯝꯃꯔꯣꯏ ꯅꯣꯏꯒꯤ ꯐ꯭ꯔꯦꯟ ꯁꯔꯀꯜꯁꯤꯡꯅꯀꯣ ꯃꯌꯥꯝ꯫ ꯁꯤ ꯑꯣꯐ ꯇꯧꯔ ꯊꯝꯕ ꯇꯥꯔꯒꯗꯤ ꯑꯩ ꯍꯧꯖꯤꯛꯀꯤꯗꯣ ꯑꯣꯟ ꯇꯧꯔꯒꯦ ꯃꯌꯥꯝ꯫ ꯁꯤꯁꯨ ꯇ꯭ꯔꯥꯏ ꯇꯧꯕꯤꯌꯨ ꯏꯆꯤꯟ ꯏꯅꯥꯎ ꯃꯌꯥꯝꯅ꯫ ꯑꯗꯨ ꯁꯤꯗ ꯑꯃꯁꯨ ꯌꯥꯎꯔꯝꯒꯅꯤ, ꯌꯦꯡꯉꯣ, ꯁꯣ ꯔꯤꯗ ꯔꯤꯁꯤꯞ ꯍꯥꯏꯁꯤ ꯃꯌꯥꯝ꯫ ꯁꯤꯗ ꯀ꯭ꯂꯤꯛ ꯇꯧꯕꯤꯌꯣꯕ꯫ ꯁꯤꯁꯨ ꯑꯗꯨꯝ ꯏꯆꯤꯟ ꯏꯅꯥꯎ ꯈꯪꯅꯔꯝꯒꯅꯤ꯫ ꯀꯅꯥꯒꯨꯝꯕ ꯑꯃꯅ ꯑꯩꯈꯣꯏꯗ ꯃꯦꯁꯦꯖ ꯊꯥꯔꯛꯑꯦꯕ, ꯑꯗ ꯑꯩꯈꯣꯏꯅ ꯔꯤꯗ ꯇꯧꯈ꯭ꯔꯒꯁꯨ ꯃꯥꯅ ꯈꯪꯕ ꯉꯝꯃꯔꯣꯏꯕ, ꯁꯤꯒꯤ ꯇꯣꯒꯜꯁꯤ ꯀꯩꯒꯨꯝꯕ ꯑꯩꯈꯣꯏꯅ ꯑꯣꯐ ꯇꯧꯔ ꯊꯝꯕ ꯇꯥꯔꯒꯗꯤ꯫ ꯌꯥꯝꯅ ꯒ꯭ꯌꯥꯟ ꯇꯥꯔꯝꯃꯅꯤꯀꯣ ꯑꯩꯅ ꯍꯥꯏꯁꯤ꯫ ꯀꯅꯥꯒꯨꯝꯕ ꯑꯃꯅ ꯑꯩꯈꯣꯏꯗ ꯃꯦꯁꯦꯖ ꯊꯥꯔꯛꯑꯦ, ꯑꯗꯨ ꯑꯩꯈꯣꯏꯅ ꯃꯥꯒꯤ ꯃꯦꯁꯦꯖꯇꯨ ꯔꯤꯗ ꯇꯧꯔꯦ, ꯄꯥꯈ꯭ꯔꯒꯁꯨ ꯃꯥꯅ ꯈꯪꯕ ꯉꯝꯃꯔꯣꯏꯕ, ꯁꯤꯒꯤ ꯇꯣꯒꯜꯁꯤ ꯑꯩꯈꯣꯏꯅ ꯑꯣꯐ ꯇꯧꯔ ꯊꯝꯕ ꯇꯥꯔꯒꯗꯤ꯫ ꯃꯌꯥꯝꯅ ꯇ꯭ꯔꯥꯏ ꯇꯧꯕꯤꯌꯨ ꯁꯤꯁꯨ꯫ ꯑꯗꯨ ꯁꯤ ꯑꯩ ꯑꯣꯟ ꯇꯧꯔ ꯊꯝꯃꯒꯦ ꯍꯧꯖꯤꯛꯀꯤꯗꯤ꯫ ꯁꯤ ꯑꯃ ꯂꯩꯔꯦꯀꯣ ꯃꯌꯥꯝ, ꯑꯍꯨꯝꯁꯨꯕꯁꯦ꯫ ꯑꯗꯨ ꯃꯔꯤꯁꯨꯕꯁꯦ ꯑꯃ ꯈꯪꯃꯤꯟꯅꯁꯦ꯫ ꯑꯗꯨꯒꯤꯗꯃꯛꯇꯤ ꯏꯆꯤꯟ ꯏꯅꯥꯎ ꯄꯨꯝꯅꯃꯛꯅ ꯏꯟꯁꯇꯥꯒ꯭ꯔꯥꯝꯁꯦ ꯑꯣꯄꯟ ꯇꯧꯕꯤꯔꯣ꯫ ꯑꯗꯨꯒ ꯁꯤꯒꯤ ꯆꯥꯠ ꯊꯥꯅꯐꯝꯁꯦ ꯀ꯭ꯂꯤꯛ ꯇꯧꯕꯤꯌꯣꯕ꯫ ꯑꯗꯨ ꯀꯅꯥꯒꯨꯝꯕ ꯅꯈꯣꯏ ꯏꯆꯤꯟ ꯏꯅꯥꯎꯅ ꯁꯤꯗ ꯊꯥꯅꯔꯤꯕ ꯃꯤꯁꯛꯁꯤ ꯅꯈꯣꯏ ꯒꯔꯜꯐ꯭ꯔꯦꯟ ꯑꯃꯁꯨꯡ ꯕꯣꯏꯐ꯭ꯔꯦꯟꯅꯦꯕ꯫ ꯑꯗꯨ ꯃꯃꯤꯡꯁꯤ ꯀꯩꯒꯨꯝꯕ ꯅꯣꯏꯅ ꯍꯥꯏꯗ ꯇꯧꯅꯤꯡꯕ ꯇꯥꯔꯦ, ꯈꯪꯍꯟꯅꯤꯡꯗꯕ ꯇꯥꯔꯒꯗꯤ, ꯆꯦꯟꯖ ꯇꯧꯅꯤꯡꯕ ꯇꯥꯔꯒꯗꯤ ꯑꯗꯨ ꯀꯃꯥꯏꯅ ꯆꯦꯟꯖ ꯇꯧꯒꯅꯤ? ꯑꯗꯨ ꯁꯤꯗ ꯀ꯭ꯂꯤꯛ ꯇꯧꯕꯤꯔꯣꯕ꯫ ꯑꯗꯨ ꯁꯤꯒꯤ ꯃꯥꯒꯤ ꯄ꯭ꯔꯣꯐꯥꯏꯜꯁꯤꯗ ꯀ꯭ꯂꯤꯛ ꯇꯧꯕꯤꯔꯣ꯫ ꯑꯗꯨ ꯁꯤꯗ ꯌꯦꯡꯉꯨ, ꯑꯣꯞꯁꯟ ꯑꯃ ꯌꯥꯎꯔꯝꯒꯅꯤ ꯃꯌꯥꯝ, ꯅꯤꯛꯅꯦꯝ ꯑꯅ꯫ ꯁꯤꯗ ꯑꯗꯨꯝ ꯆꯦꯟꯖ ꯇꯧꯕ ꯌꯥꯒꯅꯤ꯫ ꯁꯤꯗ ꯀ꯭ꯂꯤꯛ ꯇꯧꯕꯤꯔꯣ꯫ ꯑꯗꯨ ꯃꯥꯏ ꯃꯃꯤꯡ ꯑꯁꯦꯡꯕꯁꯤ ꯑꯩꯈꯣꯏꯅ ꯍꯥꯏꯗ ꯇꯧꯕ ꯌꯥꯒꯅꯤ꯫ ꯑꯗꯨꯒꯅꯦ ꯁꯤꯗ ꯀꯩꯒꯨꯝꯕ ꯑꯃ ꯑꯩꯈꯣꯏꯅ ꯑꯗꯨꯝ ꯁꯦꯞ ꯇꯧꯅꯤꯡꯕ ꯌꯥꯒꯅꯦꯕ ꯃꯌꯥꯝꯅ꯫ ꯑꯩ ꯁꯤꯗ ꯑꯗꯨꯝ ꯍꯧꯖꯤꯛꯀꯤ ꯑꯣꯏꯅ ꯑꯩꯒꯤ ꯆꯦꯅꯦꯜ ꯃꯃꯤꯡꯁꯤ ꯁꯨꯃꯥꯏꯅ ꯁꯦꯞ ꯇꯧꯔꯒꯦꯕꯀꯣ꯫ ꯑꯗꯨ ꯁꯤ ꯗꯟ ꯇꯧꯔꯒꯦ, ꯑꯗꯨ ꯕꯦꯛ ꯆꯠꯀꯦꯕ꯫ ꯁꯤꯗꯁꯨ ꯀꯃꯥꯏꯅ ꯊꯣꯛꯑꯦ ꯍꯥꯏꯕꯗꯤ ꯌꯦꯡꯉꯨ ꯃꯌꯥꯝꯅ꯫ ꯁꯤꯗ ꯌꯦꯡꯉꯨ, ꯁꯣꯁꯦꯜ ꯑꯦꯞ ꯅꯣꯂꯦꯖ ꯑꯅ ꯊꯣꯛꯑꯦꯀꯣ ꯃꯌꯥꯝ꯫ ꯁꯤꯁꯨ ꯏꯆꯤꯟ ꯏꯅꯥꯎꯁꯤꯡꯒꯤꯗꯃꯛꯇ ꯌꯥꯝꯅ ꯀꯥꯟꯅꯒꯅꯤ ꯁꯤꯒꯤ ꯍꯦꯛ ꯇ꯭ꯔꯤꯛ ꯑꯦꯟ ꯇꯤꯞꯁꯤ꯫ ꯑꯗꯨꯒ ꯑꯃꯁꯨ ꯃꯌꯥꯝꯗ ꯁꯤꯌꯔ ꯇꯧꯖꯔꯝꯒꯦ꯫ ꯑꯗꯨꯒ ꯀꯩꯒꯨꯝꯕ ꯁꯤꯗ ꯆꯪꯉꯦꯕꯀꯣ, ꯑꯩꯈꯣꯏꯅ ꯁꯤꯗ ꯊꯥꯅꯕ ꯆꯥꯠꯁꯦ ꯑꯩꯅ ꯀꯅꯥ ꯃꯉꯣꯟꯗ ꯀꯩꯒꯨꯝꯕ ꯃꯦꯁꯦꯖ ꯑꯃ ꯊꯥꯔꯦꯕ, ꯑꯗꯨ ꯃꯥꯅ ꯄꯥꯈꯤꯕꯒꯅꯦ, ꯃꯦꯁꯦꯖꯁꯤ ꯌꯦꯡꯈꯤꯕꯒꯅꯦ, ꯃꯉꯣꯟꯗꯒꯤ ꯃꯥꯡꯈꯤꯕ ꯑꯣꯇꯣꯃꯦꯇꯤꯛ꯫ ꯑꯗꯨ ꯇꯧꯅꯤꯡꯕ ꯇꯥꯔꯒꯗꯤ ꯏꯆꯤꯟ ꯏꯅꯥꯎ ꯄꯨꯝꯅꯃꯛꯅ ꯁꯦ ꯀ꯭ꯂꯤꯛ ꯇꯧꯕꯤꯔꯣ꯫ ꯑꯗꯨ ꯁꯤꯒꯤ ꯗꯤꯁꯑꯄꯤꯌꯔꯤꯡ ꯃꯦꯁꯦꯖ ꯍꯥꯏꯁꯦ ꯀ꯭ꯂꯤꯛ ꯇꯧꯕꯤꯔꯣ꯫ ꯑꯗꯨꯒ ꯁꯤꯒꯤ ꯑꯣꯐ ꯂꯩꯔꯤꯁꯤ ꯃꯌꯥꯝ, ꯁꯤꯒꯤ ꯑꯅꯤꯁꯨꯕꯒꯤꯁꯤ ꯃꯌꯥꯝꯅ ꯁꯤꯗ ꯊꯝꯕꯤꯌꯣꯕ꯫ ꯁꯤꯗ ꯊꯝꯕ ꯇꯥꯔꯒꯗꯤ ꯑꯩꯈꯣꯏꯅ ꯃꯉꯣꯟꯗ ꯃꯦꯁꯦꯖ ꯊꯥꯕꯒ ꯃꯥꯅ ꯄꯥꯈꯤꯕꯒ ꯌꯦꯡꯈꯤꯕꯒꯅꯦ ꯃꯦꯁꯦꯖꯁꯤ ꯑꯣꯇꯣꯃꯦꯇꯤꯛ ꯃꯁꯥꯅ ꯑꯗꯨꯝ ꯁꯤꯒꯤ ꯃꯐꯝꯁꯤꯗꯒꯤ ꯃꯥꯡꯈ꯭ꯔꯅꯦꯕ ꯃꯌꯥꯝ꯫ ꯁꯤꯁꯨ ꯇ꯭ꯔꯥꯏ ꯇꯧꯕꯤꯌꯨ ꯏꯆꯤꯟ ꯏꯅꯥꯎ ꯃꯌꯥꯝꯅ꯫ ꯀꯥꯟꯅꯒꯅꯤ ꯀꯩꯒꯨꯝꯕ ꯅꯣꯏ ꯄ꯭ꯔꯥꯏꯚꯦꯁꯤꯒꯤꯗꯃꯛꯇ ꯌꯨꯁ ꯇꯧꯅꯤꯡꯕ ꯇꯥꯔꯒꯗꯤ꯫ ꯑꯗꯣ ꯑꯩ ꯍꯧꯖꯤꯛꯀꯤꯗꯤ ꯁꯤ ꯑꯣꯐ ꯇꯧꯔꯒꯦ ꯃꯌꯥꯝ꯫ ꯑꯗꯨ ꯁꯤꯗ ꯑꯗꯨꯝ ꯃꯌꯥꯝꯁꯤ ꯌꯦꯡꯉꯣ, ꯑꯩꯈꯣꯏꯒꯤ 24 ꯑꯋꯥꯔꯁꯀꯤ ꯃꯅꯨꯡꯗ ꯊꯥꯅꯕ ꯐꯣꯇꯣꯁ, ꯚꯤꯗꯤꯑꯣꯁ, ꯃꯦꯁꯦꯖ ꯄꯨꯝꯅꯃꯛꯇꯨ ꯗꯤꯂꯤꯠ ꯇꯧꯅꯤꯡꯕ ꯇꯥꯔꯒꯗꯤ ꯁꯤꯗ ꯑꯗꯨꯝ ꯌꯨꯁ ꯇꯧꯕꯤꯌꯨ꯫ ꯅꯨꯃꯤꯠ 7ꯅꯤ, 24 ꯑꯋꯥꯔꯁ ꯂꯣꯏꯅ ꯄꯤꯔꯤ꯫ ꯑꯗꯨꯒ ꯊꯥꯕ ꯈꯨꯗꯤꯡꯒꯤ, ꯂꯣꯏꯕ ꯈꯨꯗꯤꯡꯒꯤ ꯑꯗꯨꯝ ꯊꯥꯕꯒ ꯗꯤꯂꯤꯠ ꯇꯧꯍꯟꯅꯤꯡꯕ ꯇꯥꯔꯒꯅ ꯁꯤꯒꯤꯗ ꯊꯝꯃꯣ ꯍꯥꯏꯈ꯭ꯔꯦꯀꯣ ꯃꯌꯥꯝꯗ꯫ ꯑꯗꯣ ꯍꯧꯖꯤꯛꯀꯤꯗꯤ ꯑꯩ ꯑꯣꯐ ꯇꯧꯔꯒꯦ꯫ ꯁꯤ ꯇ꯭ꯔꯥꯏ ꯇꯧꯕꯤꯌꯣꯕ ꯏꯆꯤꯟ ꯏꯅꯥꯎ ꯃꯌꯥꯝꯅꯀꯣ, ꯌꯥꯝ ꯀꯥꯟꯅꯒꯅꯤ꯫ ꯉꯁꯤꯒꯤ ꯚꯤꯗꯤꯑꯣꯁꯤꯗ ꯑꯩꯅ ꯍꯥꯏꯖꯔꯤꯕ ꯍꯦꯛ ꯇ꯭ꯔꯤꯛ ꯑꯦꯟ ꯇꯤꯞꯁ ꯈꯔꯁꯤ ꯃꯌꯥꯝꯒꯤꯗꯃꯛꯇ ꯌꯥꯝꯅ ꯏꯝꯄꯣꯔꯇꯦꯟ ꯑꯣꯏꯕ ꯉꯥꯛꯇꯅꯤ꯫ ꯑꯗꯨꯅ ꯚꯤꯗꯤꯑꯣꯁꯤ ꯌꯦꯡꯂꯒ ꯇ꯭ꯔꯥꯏ ꯇꯧꯕꯤꯌꯣꯕ ꯏꯆꯤꯟ ꯏꯅꯥꯎ ꯃꯌꯥꯝꯅ ꯂꯣꯏꯐꯥꯎꯇꯪ꯫ ꯑꯗꯨꯒ ꯀꯩꯒꯨꯝꯕ ꯈꯔ ꯑꯃꯁꯨ ꯃꯌꯥꯝꯗ ꯁꯤꯌꯔ ꯇꯧꯖꯔꯝꯒꯦ꯫ ꯑꯩꯈꯣꯏ ꯏꯟꯁꯇꯥꯒ꯭ꯔꯥꯝꯁꯤ ꯀꯅꯥꯒꯨꯝꯕ ꯏꯆꯤꯟ ꯏꯅꯥꯎ ꯑꯇꯣꯞꯄꯅ ꯌꯨꯁ ꯇꯧꯏ ꯇꯧꯗꯦ ꯍꯥꯏꯗꯣ ꯑꯇꯣꯞꯄ ꯐꯣꯟꯗ ꯂꯣꯒꯏꯟ ꯂꯩ ꯂꯩꯇꯦ ꯍꯥꯏꯕꯗꯨꯁꯨ ꯈꯪꯅꯤꯡꯕ ꯇꯥꯔꯒꯗꯤ ꯈꯪꯅꯔꯝꯒꯅꯤ꯫ ꯑꯗꯨ ꯈꯪꯗꯕ ꯏꯆꯤꯟ ꯏꯅꯥꯎꯁꯤꯡꯒꯤꯗꯃꯛꯇ ꯁꯤꯌꯔ ꯇꯧꯖꯒꯦ꯫ ꯑꯗꯨꯒꯤꯗꯃꯛꯇ ꯁꯤꯗ ꯀ꯭ꯂꯤꯛ ꯇꯧꯕꯤꯔꯣꯕ꯫ ꯁꯤꯗ ꯀ꯭ꯂꯤꯛ ꯇꯧꯔ ꯃꯇꯨꯡꯗ ꯑꯦꯀꯥꯎꯟ ꯁꯦꯟꯇꯔꯁꯦ ꯀ꯭ꯂꯤꯛ ꯇꯧꯕꯤꯔꯣ꯫ ꯑꯗꯨꯗ ꯁꯤꯗ ꯑꯣꯞꯁꯟ ꯑꯃ ꯌꯥꯎꯔꯝꯒꯅꯤ ꯃꯌꯥꯝꯗ, ꯑꯩ ꯎꯍꯟꯖꯒꯦ, ꯍꯥꯏꯐꯦꯠꯇꯪ ꯉꯥꯏꯕꯤꯌꯣ꯫ ꯁꯤꯒꯤ ꯄꯥꯁꯋꯥꯔꯗ ꯑꯦꯟ ꯁꯦꯀ꯭ꯌꯨꯔꯤꯇꯤ ꯍꯥꯏꯁꯤ ꯃꯌꯥꯝꯅ ꯀ꯭ꯂꯤꯛ ꯇꯧꯕꯤꯔꯣꯕ꯫ ꯁꯤꯗ ꯀ꯭ꯂꯤꯛ ꯇꯧꯔ ꯃꯇꯨꯡꯗ ꯃꯥꯏ ꯏꯟꯇꯔꯐꯦꯁꯁꯦ ꯑꯃꯨꯛ ꯁꯨꯃꯥꯏꯅ ꯎꯕ ꯐꯪꯒꯅꯤ꯫ ꯁꯤꯗ ꯄꯥꯁꯋꯥꯔꯗ ꯆꯦꯟꯖ ꯇꯧꯅꯤꯡꯕ ꯁꯤꯗ ꯎꯔꯅꯤ꯫ ꯑꯩꯈꯣꯏ ꯚꯦꯔꯤꯐꯤꯀꯦꯁꯟ ꯁꯦꯜꯐꯤ, ꯑꯩꯈꯣꯏꯒꯤ ꯏꯟꯁꯇꯥꯒ꯭ꯔꯥꯝꯁꯤ ꯀꯅꯥꯁꯨ ꯌꯨꯁ ꯇꯧꯕ, ꯍꯦꯛ ꯇꯧꯕ ꯉꯝꯗꯅꯉꯥꯏꯗꯃꯛꯇ ꯁꯦꯐ ꯂꯩꯍꯟꯅꯤꯡꯕ ꯇꯥꯔꯒꯗꯤ ꯁꯤꯒꯤ ꯚꯦꯔꯤꯐꯤꯀꯦꯁꯟ ꯁꯦꯜꯐꯤ ꯍꯥꯏꯁꯤ ꯌꯨꯁ ꯇꯧꯕꯤꯌꯨ ꯏꯆꯤꯟ ꯏꯅꯥꯎ ꯃꯌꯥꯝꯅ꯫ ꯁꯤ ꯂꯩꯔꯦꯀꯣ ꯃꯌꯥꯝ꯫ ꯑꯗꯨꯒ ꯁꯤꯗꯤ ꯑꯩꯈꯣꯏꯒꯤ ꯏꯟꯁꯇꯥꯒ꯭ꯔꯥꯝꯁꯦ ꯑꯇꯩ ꯑꯇꯩ ꯃꯐꯝꯗ ꯂꯣꯒꯏꯟ ꯂꯩꯕ꯭ꯔꯥ ꯍꯥꯏꯕꯗꯨ ꯌꯦꯡꯅꯤꯡꯕ ꯇꯥꯔꯒꯗꯤ, ꯌꯨꯁ ꯇꯧꯕ꯭ꯔꯥ ꯍꯥꯏꯕꯗꯨ ꯁꯦ ꯀ꯭ꯂꯤꯛ ꯇꯧꯕꯤꯔꯣ꯫ ꯁꯦ ꯀ꯭ꯂꯤꯛ ꯇꯧꯔ ꯃꯇꯨꯡꯗ ꯑꯩꯈꯣꯏ ꯏꯟꯁꯇꯥꯒ꯭ꯔꯥꯝꯁꯤ ꯁꯦꯂꯦꯛ ꯇꯧꯕꯤꯔꯣ꯫ ꯑꯩ ꯁꯤ ꯁꯦꯂꯦꯛ ꯇꯧꯔꯦ꯫ ꯑꯗꯨ ꯁꯤꯗ ꯂꯣꯒꯏꯟ ꯑꯣꯟ ꯑꯗꯔ ꯗꯤꯚꯥꯏꯁꯇ ꯂꯩꯕ ꯇꯥꯔꯒꯗꯤ ꯁꯤꯗ ꯃꯈꯥꯁꯤꯗ ꯎꯕ ꯐꯪꯒꯅꯤ, ꯑꯩꯒꯤ ꯂꯩꯇ꯭ꯔꯦꯀꯣ ꯃꯌꯥꯝ꯫ ꯁꯨꯃꯥꯏꯅ ꯆꯦꯛ ꯇꯧꯕꯤꯌꯣꯕ ꯏꯆꯤꯟ ꯏꯅꯥꯎ ꯃꯌꯥꯝꯅ ꯅꯈꯣꯏꯒꯤ ꯏꯟꯁꯇꯥꯒ꯭ꯔꯥꯝꯗꯁꯨ ꯃꯌꯥꯝ꯫ ꯁꯤ ꯏꯆꯤꯟ ꯏꯅꯥꯎꯁꯤꯡꯒꯤꯗꯃꯛꯇ ꯌꯥꯝꯅ ꯀꯥꯟꯅꯒꯅꯤ꯫ ꯌꯥꯔꯤꯈꯣꯏ ꯃꯌꯥꯝꯁꯨ ꯈꯟꯕꯤꯌꯨ, ꯁꯤꯌꯔ ꯇꯧꯕꯤꯌꯨ, ꯅꯈꯣꯏꯁꯨ ꯈꯪꯖꯤꯜꯂꯨ꯫ ꯑꯗꯨ ꯌꯥꯝꯅ ꯏꯝꯄꯣꯔꯇꯦꯟ ꯑꯣꯏꯕ ꯑꯩꯅ ꯃꯌꯥꯝ ꯂꯥꯁꯇ ꯈꯪꯃꯤꯟꯅꯈꯤꯁꯦ ꯍꯥꯏꯕꯗꯨ ꯏꯝꯄꯣꯔꯇꯦꯟ ꯑꯣꯏꯕꯗꯤ ꯅꯣꯏꯁꯨ ꯉꯁꯤꯒꯤ ꯚꯤꯗꯤꯑꯣꯁꯤꯗ ꯑꯩꯅ ꯍꯥꯏꯖꯁꯤ ꯃꯌꯥꯝꯒꯤꯗꯃꯛꯇ ꯌꯥꯝꯅ ꯀꯥꯟꯅꯒꯅꯤ, ꯌꯥꯝꯅꯁꯨ ꯏꯝꯄꯣꯔꯇꯦꯟ ꯑꯣꯏꯒꯅꯤ꯫ ꯑꯗꯣ ꯃꯔꯨꯑꯣꯏꯅ ꯑꯩꯈꯣꯏ ꯏꯟꯁꯇꯥꯒ꯭ꯔꯥꯝꯁꯦ ꯉꯥꯏꯍꯥꯛ ꯂꯩꯇ ꯚꯤꯗꯤꯑꯣꯁ, ꯔꯤꯜꯁ ꯌꯦꯡꯕ ꯏꯆꯤꯟ ꯏꯅꯥꯎꯁꯤꯡꯒꯤꯗꯃꯛꯇ ꯌꯥꯝꯅ ꯀꯥꯟꯅꯒꯗꯕ ꯑꯃꯁꯨ ꯑꯩ ꯃꯌꯥꯝꯗ ꯁꯤꯌꯔ ꯇꯧꯖꯔꯝꯒꯦ꯫ ꯑꯩꯈꯣꯏꯒꯤ ꯅꯦꯠꯁꯤ ꯊꯨꯅ ꯂꯣꯏꯕ ꯇꯥꯔꯒꯗꯤ ꯑꯩꯈꯣꯏꯅ ꯔꯤꯜꯁ ꯌꯦꯡꯕ ꯃꯇꯝꯗ, ꯑꯗꯨꯒꯤꯗꯃꯛꯇ ꯁꯤꯗ ꯏꯟꯁꯇꯥꯒ꯭ꯔꯥꯝꯁꯦ ꯗꯥꯇꯥ ꯁꯦꯚꯤꯡ ꯇꯧꯅꯕ ꯑꯣꯞꯁꯟ ꯑꯃ ꯌꯥꯎꯔꯤꯑꯕ ꯃꯌꯥꯝ꯫ ꯑꯗꯨꯁꯨ ꯏꯆꯤꯟ ꯏꯅꯥꯎ ꯃꯌꯥꯝꯅ ꯌꯨꯁ ꯇꯧꯕꯤꯌꯣꯕ꯫ ꯑꯗꯨ ꯀꯃꯥꯏꯅ ꯇꯧꯒꯅꯤ? ꯑꯗꯨꯒꯤꯗꯃꯛꯇ ꯁꯤꯗ ꯑꯣꯞꯁꯟ ꯑꯃ ꯌꯥꯎꯔꯝꯒꯅꯤ ꯃꯌꯥꯝꯗ, ꯑꯩ ꯎꯍꯟꯖꯔꯝꯒꯦ꯫ ꯁꯤꯗ data usage and media quality ꯍꯥꯏꯁꯤ ꯃꯌꯥꯝꯅ ꯁꯦ ꯀ꯭ꯂꯤꯛ ꯇꯧꯕꯤꯔꯣꯕ꯫ ꯁꯦ ꯀ꯭ꯂꯤꯛ ꯇꯧꯔ ꯃꯇꯨꯡꯗ ꯁꯤꯗ ꯃꯥꯏ ꯃꯣꯕꯥꯏꯜ ꯗꯥꯇꯥ ꯁꯦꯇꯤꯡ ꯎꯕ ꯐꯪꯉꯦꯀꯣ꯫ ꯃꯣꯕꯥꯏꯜ ꯗꯥꯇꯥ ꯁꯦꯚꯤꯡ ꯎꯕ ꯐꯪꯉꯦꯀꯣ꯫ ꯁꯤꯗ ꯃꯌꯥꯝ ꯌꯦꯡꯉꯣ, ꯌꯨꯁ ꯂꯦꯁ ꯗꯥꯇꯥꯅ ꯁꯤꯗ ꯁꯤꯒꯤ ꯇꯣꯒꯜꯁꯤ ꯏꯆꯤꯟ ꯏꯅꯥꯎ ꯃꯌꯥꯝꯒꯤ ꯀꯩꯒꯨꯝꯕ ꯑꯣꯐ ꯂꯩꯔꯝꯕ ꯇꯥꯔꯒꯗꯤ ꯑꯣꯟ ꯇꯧꯕꯤꯌꯣꯕ꯫ ꯁꯤꯅ ꯑꯗꯨꯛꯀꯤ ꯃꯇꯤꯛ ꯑꯩꯈꯣꯏꯒꯤ ꯅꯦꯠꯁꯤ ꯁꯦꯐ ꯑꯣꯏꯍꯟꯒꯅꯤ, ꯍꯥꯏꯗꯤ ꯊꯨꯅ ꯂꯣꯏꯕꯗꯨ ꯂꯣꯏꯔꯔꯣꯏꯕ ꯃꯌꯥꯝꯅ꯫ ꯑꯩꯈꯣꯏꯅ ꯏꯟꯁꯇꯥꯒ꯭ꯔꯥꯝꯁꯤꯗ ꯉꯥꯏꯍꯥꯛ ꯂꯩꯇ ꯔꯤꯜꯁ ꯌꯦꯡꯕ ꯃꯇꯝꯗ ꯑꯩꯈꯣꯏꯒꯤ ꯅꯦꯠꯇꯨ ꯌꯥꯝ ꯊꯨꯅ ꯊꯨꯅ ꯂꯣꯏꯕ ꯇꯥꯔꯒꯗꯤ ꯁꯤꯒꯤ ꯇꯣꯒꯜꯁꯤ ꯏꯆꯤꯟ ꯏꯅꯥꯎ ꯃꯌꯥꯝꯅ ꯑꯣꯟ ꯇꯧꯔ ꯊꯝꯕꯤꯌꯨ, ꯅꯈꯣꯏꯒꯤ ꯗꯥꯇꯥꯗꯨ ꯁꯦꯐ ꯂꯩꯅꯉꯥꯏꯗꯃꯛꯇ꯫ ꯁꯤꯁꯤ ꯏꯆꯤꯟ ꯏꯅꯥꯎꯁꯤꯡꯒꯤꯗꯃꯛꯇ ꯌꯥꯝꯅ ꯀꯥꯟꯅꯒꯅꯤ꯫ ꯑꯗꯨꯒ ꯁꯤ ꯃꯈꯥꯒꯤ ꯃꯤꯗꯤꯌꯥ ꯑꯞꯂꯣꯗ ꯀ꯭ꯋꯥꯂꯤꯇꯤꯁꯤ ꯀꯩꯒꯨꯝꯕ ꯌꯨꯁ ꯇꯧꯅꯤꯡꯕ ꯇꯥꯔꯒꯅ ꯁꯤ ꯇꯣꯒꯜꯁꯤ ꯑꯣꯟ ꯇꯧꯕꯤꯌꯨ꯫ ꯁꯤ ꯀꯥꯟꯅꯕꯁꯤ ꯀꯩꯅꯣ ꯍꯥꯏꯕ ꯃꯇꯝꯗ ꯑꯩꯈꯣꯏꯅ ꯏꯟꯁꯇꯥꯒ꯭ꯔꯥꯝꯁꯤꯗ ꯐꯣꯇꯣꯁ, ꯚꯤꯗꯤꯑꯣꯁ ꯀꯩꯒꯨꯝꯕ ꯑꯃ ꯑꯞꯂꯣꯗ ꯇꯧꯕ ꯃꯇꯝꯗꯅꯦ ꯑꯩꯈꯣꯏꯒꯤ ꯀ꯭ꯋꯥꯂꯤꯇꯤꯁꯤ ꯁꯦꯡꯅꯉꯥꯏꯗꯃꯛꯇ ꯐꯨꯜ HD ꯀ꯭ꯋꯥꯂꯤꯇꯤꯗ ꯑꯣꯏꯍꯟꯅꯤꯡꯕ ꯇꯥꯔꯒꯗꯤ ꯁꯤꯒꯤ ꯇꯣꯒꯜꯁꯤ ꯑꯣꯟ ꯇꯧꯕꯤꯌꯣꯕ ꯏꯆꯤꯟ ꯏꯅꯥꯎ ꯃꯌꯥꯝꯅ꯫ ꯑꯗꯨꯒ ꯑꯞꯂꯣꯗ ꯇꯧꯕꯤꯌꯨ, ꯅꯈꯣꯏꯒꯤ ꯀ꯭ꯋꯥꯂꯤꯇꯤꯗꯨ ꯁꯦꯡꯒꯅꯤ, ꯍꯥꯏꯗꯤ ꯂꯣ ꯀ꯭ꯋꯥꯂꯤꯇꯤ ꯑꯣꯏꯔꯣꯏꯕ꯫ ꯁꯤ ꯏꯆꯤꯟ ꯏꯅꯥꯎꯁꯤꯡꯒꯤꯗꯃꯛꯇ ꯌꯥꯝꯅ ꯀꯥꯟꯅꯒꯗ꯭ꯔꯥ ꯈꯜꯂꯤ꯫ ꯉꯁꯤꯒꯤ ꯚꯤꯗꯤꯑꯣꯁꯤꯗ ꯑꯩꯅ ꯈꯪꯍꯟꯖꯈ꯭ꯔꯤꯕ ꯏꯟꯐꯣꯔꯃꯦꯁꯟ ꯈꯔꯁꯤ ꯃꯌꯥꯝꯒꯤꯗꯃꯛꯇ ꯈꯔ ꯇꯧꯔꯁꯨ ꯏꯟꯐꯣꯔꯃꯦꯇꯤꯚ ꯑꯣꯏꯕ ꯇꯥꯔꯒꯗꯤ ꯄ꯭ꯂꯤꯖ ꯑꯩ ꯑꯍꯥꯟꯕꯗꯁꯨ ꯆꯦꯅꯦꯜꯁꯤ ꯁꯕꯁꯀ꯭ꯔꯥꯏꯕ ꯇꯧꯕꯤꯌꯣ ꯍꯥꯏꯈꯤꯗ꯭ꯔꯦ꯫ ꯑꯗꯨꯅ ꯂꯣꯏꯕꯁꯤꯗ ꯃꯌꯥꯝꯅ ꯌꯥꯔꯒꯗꯤ ꯆꯦꯅꯦꯜꯁꯤꯕꯨꯁꯨ ꯁꯕꯁꯀ꯭ꯔꯥꯏꯕ ꯇꯧꯕꯤꯔꯝꯃꯨ, ꯕꯦꯜ ꯑꯥꯏꯀꯟ ꯑꯃ ꯑꯣꯜꯗ ꯊꯝꯕꯤꯌꯨ, ꯀꯃꯦꯟꯁꯨ ꯑꯃꯃꯝꯇꯪ ꯇꯧꯕꯤꯔꯣ ꯏꯆꯤꯟ ꯏꯅꯥꯎ ꯄꯨꯝꯅꯃꯛꯅ ꯔꯤꯀ꯭ꯋꯦꯁꯅꯤ ꯃꯌꯥꯝ꯫ ꯑꯗꯨꯗꯤ ꯉꯁꯤꯒꯤ ꯚꯤꯗꯤꯑꯣꯁꯦ ꯑꯩ ꯁ꯭ꯋꯥꯏꯗ ꯂꯣꯏꯁꯤꯟꯖꯔꯒꯦ꯫ ꯃꯇꯨꯡ ꯑꯃꯨꯛꯀꯤ ꯚꯤꯗꯤꯑꯣ ꯉꯥꯏꯃꯤꯟꯅꯁꯤ꯫ Good bye.